ꯆꯥꯅꯕ ꯍꯥꯞꯊꯕ ꯍꯧꯔꯒꯦ ꯃꯌꯥꯝ ꯉꯁꯤꯗꯤ ꯀꯩꯅꯣꯁꯦ ꯉꯁꯤꯗꯤ ꯇꯟ ꯑꯣꯏꯅ ꯇꯧꯔꯛꯑꯒꯦ ꯇꯟꯁꯦ ꯁꯨꯃꯥꯏꯅ ꯇꯧꯔꯅꯤ ꯀꯔꯤ ꯀꯣꯕꯤ ꯁꯥꯛꯁꯤꯃ ꯇꯧꯔꯅꯤ ꯀꯣꯕꯤꯅꯦ ꯑꯂꯨꯅꯦ ꯇꯧꯔꯒ ꯑꯗꯒꯤ ꯇꯨ ꯁꯤꯒꯤ ꯍꯋꯥꯏ ꯊꯔꯥꯛꯁꯦ ꯑꯩꯈꯣꯏꯗꯤ ꯍꯦꯛꯏꯅꯤ ꯐꯖꯗꯣꯔꯤꯕꯣ ꯁꯤ ꯍꯥꯞꯇꯣꯏꯕ ꯍꯋꯥꯏ ꯊꯔꯥꯛ ꯃꯔꯨꯁꯦ ꯈꯣꯛꯆꯜꯂꯒ ꯀꯣꯕꯤ ꯁꯥꯛ ꯑꯃ ꯇꯧꯔꯒꯦ ꯇꯟꯁꯤꯃ ꯍꯧꯔꯅꯤ ꯁꯤ ꯇꯟ ꯑꯇꯣꯞꯄꯅꯤ ꯉꯁꯥꯏꯅ ꯇꯣꯠꯊꯣꯛꯑ ꯊꯝꯃꯕ ꯑꯗꯨꯒ ꯁꯤꯅ ꯄꯅꯤꯔꯁꯦ ꯃꯦꯔꯤꯅꯦꯠ ꯇꯧꯔꯒ ꯊꯝꯃꯕꯅꯦꯕ ꯕꯇꯔ ꯄꯅꯤꯔ ꯇꯧꯗꯣꯏꯅꯦ ꯑꯗꯨꯒ जीरा राइस खितंग अमगा हौरके मयाम थोंग थापा हौनबा तौजरगे येंगमिनरसे मयाम पुन्ना जीरा राइस की असंबी ओइना तौरगे घी से सोमदो ओइना जीरा से सोक तौसलगा राइस कुकर ओइना हापगे तेजपत्ता मना थाना मौसलगे दुगा जीरा से खितंग यामना थाय दुगा मोरोक अमुसिगे अदुगा राइस कुकर दम हैजनदोरा अंदगी चिंग सूरगा थम्मबने कदम हैजनदरनी अदु थम पाचनदर खितंग अमा थाके दुगा ओटपीरगे यार खांजे थांगतले कोबी साग तौनबा अद थाव खितंग हैरगे यानी थाव तो सुमाइन तौदोइने आइना सिदा कोबी साग तौरनी अदगी इमौ नुपीना सेसिदा बटर पनीर दु थोंगनी अद तौनदोइने साना पुलप थोंगनी बानी ना अमम थुनबनी को बटर पनीर की पेस्ट सेमनबा तिलौसे सिना हाना खरा ngorge Lorabani, sina kami na kung dito. Marute pala, morokang bagas do ani ni hafta lage. Aduga chestnut thara ne, sisna sing moido ne ko. Aduga sida elaichi ne, sorry, dalchini ne, adagi di hope ne ti ke habi ne. gun maru na long ba Sila ka hapa Nanti yung pagwala ba ng tila sige mai jo hogre ai jo hogre kobi saki tejba thadarage adagi maroi na ko pine itam tam na dungorga tawni tan ni maroi na ko pi thadare adigo mo kokar ya जीरा गा हदिबो मरुगा सुबो जे थाए जिम थाकल लगे अनिगो अंतन ओतके या सला अनि दुगा कसौरी मेथी जे कितंग थाकनगे दुगा ओतला मासु हरा मा थाकल लगे मासु जे आमी थाकनिगे थाओयम कितंग थाकन rồi ông tấm cuộn ra nè đây là hạt tấm nó có màu càng thành rộng tấm hạt cái là bộ thân rồi Thêm một lần nhà một lẽ adana kobi to hawai thang ngol dum han hak tang gitu yam phana tilam bok tang de wane khoi de ba kobi je mo hawai da se o le aduga na kobi ji mo hak chal le ko po khai a ko ni jang ja na thong do ga tan nu na oren thong thong cha na bai na tan nu ko na hong ge to ga tan na mo ho thini sisna mo hojiki mo thokhiba singdo amuk paste oina onhandoineba wi thoktoine
ꯁꯥꯔꯦ ꯑꯗꯨꯒ ꯁꯤꯒꯤ ꯄꯅꯤꯔ ꯃꯦꯔꯤꯅꯦꯠ ꯇꯧꯔꯒ ꯊꯝꯕꯁꯦ ꯁꯤꯁꯦ ꯉꯥꯏꯍꯥꯛꯇꯪ ꯐꯠꯂꯥꯡ ꯌꯥꯝ ꯌꯥꯝꯗꯕꯤꯗꯀꯣ ꯉꯥꯏꯍꯥꯛꯇꯪ ꯉꯧꯊꯣꯛꯀꯦ ꯀꯥꯕꯛꯇꯪ ꯈꯥꯕꯩꯗꯨꯒ ꯃꯤꯠ ꯅꯥꯔꯦ ꯍꯥꯏꯕꯤꯔꯛꯀꯅꯨ ꯃꯌꯥꯝ ꯀꯣꯕꯤꯁꯦ ꯀꯥꯡꯍꯧ ꯑꯣꯏꯅ ꯉꯧꯗꯣꯏꯅꯤ ꯃꯍꯤ ꯁꯥꯛꯑꯣ ꯍꯥꯏꯔꯔꯣꯏ ꯌꯥꯛꯀꯦ ꯊꯨꯝ ꯈꯤꯇꯪ ꯊꯥꯛꯆꯜꯂꯒꯦ ꯑꯩꯅ ꯃꯆꯨꯁꯦ ꯉꯥꯡꯁꯪ ꯉꯥꯡ ꯊꯥꯛꯆꯟꯕꯗ ꯆꯥꯅꯤꯡꯗꯦꯕ ꯁꯨꯃꯥꯏꯅ ꯂꯥꯏꯠ ꯑꯣꯏꯕꯁꯦ ꯁꯤꯅ ꯆꯥꯅꯤꯡꯉꯦꯕ ꯌꯥꯝ ꯑꯗꯨꯒꯤ ꯑꯩꯅ ꯊꯣꯡꯕꯅꯤꯅ ꯑꯩꯅ ꯆꯥꯅꯤꯡꯕ ꯃꯑꯣꯡꯗ ꯇꯧꯔꯦ ꯁꯤꯁꯨ ꯇꯛꯄ ꯂꯣꯏꯔꯦ ꯁꯨꯃꯥꯏꯅ ꯂꯩꯔꯦ ꯁꯥꯔꯦ ꯁꯤꯒꯤ ꯄꯦꯁꯁꯤ ꯑꯗꯨꯝ ꯍꯩꯖꯤꯜꯂꯒꯦ ꯁꯤ ꯌꯥꯎꯔꯤꯁꯤꯡꯁꯦ ꯏꯁꯤꯡ ꯑꯃꯨꯛ ꯍꯥꯞꯄ ꯇꯦꯡꯖꯅꯤ ꯃꯍꯤꯁꯦ ꯍꯩꯖꯤꯜꯂꯒꯦ ꯑꯗꯨꯒ ꯃꯩ ꯂꯩꯈꯠꯂꯒꯦ ꯇꯟ ꯃꯇꯨꯝ ꯇꯥꯕ ꯍꯧꯔꯦ ꯑꯁꯤ ꯏꯟꯁꯥꯡꯁꯤ ꯂꯣꯏꯁꯤꯜꯂꯛꯀꯗꯧꯔꯕꯅꯤ나 ꯇꯟ ꯇꯛꯄꯗ ꯑꯃꯨꯛ ꯌꯦꯡꯃꯤꯟꯅꯔꯁꯦ ꯕꯇꯔꯁꯦ ꯍꯧꯖꯤꯛ ꯑꯗꯨꯝ ꯍꯥꯞꯆꯤꯟꯍꯧꯔꯒꯦ ꯑꯗꯨꯒ ꯄꯅꯤꯔꯁꯤꯁꯨ ꯑꯗꯨꯝ ꯍꯥꯞꯆꯤꯟꯈ꯭ꯔꯒꯦ ꯁꯤ ꯁꯧꯔꯦꯕ ꯁꯧꯍꯜꯂꯅꯤ ꯑꯗꯨꯒ ꯊꯨꯝ ꯊꯥꯛꯆꯤꯜꯂꯅꯤ ꯇꯟ ꯍꯧꯗꯧꯗ ꯉꯥꯏꯁꯜꯂꯛꯑꯦ ꯖꯤꯔꯥ ꯔꯥꯏꯁꯇꯨꯁꯨ ꯂꯣꯏꯔꯦ ꯍꯧꯖꯤꯛ ꯍꯥꯞꯆꯤꯟꯈ꯭ꯔꯅꯤ ꯊꯨꯝꯁꯦ ꯌꯥꯝ ꯍꯥꯞꯄꯔꯣꯏ ꯉꯁꯥꯏ ꯄꯅꯤꯔ ꯃꯦꯔꯤꯅꯦꯠ ꯇꯧꯕꯗꯁꯨ ꯍꯥꯞꯈ꯭ꯔꯕꯅꯦꯕ ꯈꯔ ꯃꯅꯝꯁꯤꯗꯤ ꯅꯨꯡꯁꯤꯕꯅ ꯂꯣꯏꯔꯦ ꯄꯥꯏꯊꯣꯔꯛꯑꯦ ꯁ꯭ꯋꯥꯏꯗꯣ ꯂꯩꯀꯥꯏ ꯑꯩꯒꯤꯅ ꯀꯞꯍꯧꯔꯦ ꯑꯗꯨꯅ ꯑꯩꯁꯦ ꯉꯧꯔꯤꯒꯦ ꯕꯇꯔ ꯄꯅꯤꯔꯁꯦ ꯂꯣꯏꯁꯤꯜꯂꯛꯑꯦ ꯀꯁꯨꯔꯤ ꯃꯦꯊꯤꯁꯦ ꯈꯤꯇꯪ ꯆꯥꯏꯁꯜꯂꯒꯦ ꯑꯗꯨꯒ ꯐ꯭ꯔꯦꯁ ꯀ꯭ꯔꯤꯝꯅ ꯐꯤꯅꯤꯁꯤꯡ ꯈꯤꯇꯪ ꯄꯤꯁꯜꯂꯒꯦ ꯇꯟ ꯇꯛꯄ ꯍꯧꯔꯒꯦ ꯍꯧꯖꯤꯛ ꯇꯟ ꯇꯛꯄ ꯌꯦꯡꯃꯤꯟꯅꯔꯁꯦ ꯁꯤꯗ ꯁꯨꯃꯥꯏꯅ ꯘꯤ ꯈꯤꯇꯪ ꯑꯃꯨꯛ ꯇꯩꯔꯅꯤ ꯅꯦꯒ ꯄꯨꯂꯞ ꯂꯩꯔꯦꯅ ꯇꯧꯕ ꯁꯨꯃꯥꯏꯅ ꯊꯨꯞꯆꯜꯂꯅꯤ ꯑꯗꯩ ꯑꯃꯨꯛ ꯇꯩꯔꯅꯤ ꯑꯗꯒꯤꯗꯤ ꯁꯨꯃꯥꯏꯅ ꯊꯨꯞꯆꯜꯂꯅꯤ ꯑꯗꯨꯒ ꯍꯧꯖꯤꯛ ꯇꯛꯑꯅꯤ ꯌꯥꯔꯦ ꯁꯤ ꯁꯨꯝ ꯂꯣꯏꯁꯤꯜꯂꯗꯝ ꯁꯨꯃꯥꯏꯅ ꯏꯃꯥꯁꯤꯒꯤ ꯀꯥꯡꯍꯧꯁꯦ ꯐꯗꯤꯒꯣꯝ ꯆꯥꯏꯁꯟꯈ꯭ꯔꯦ ꯂꯣꯏꯁꯤꯜꯂꯒꯦ ꯑꯩ ꯇꯟ ꯇꯛ ꯂꯩꯔꯦ ꯁꯪꯈ꯭ꯔꯕ ꯌꯥꯛꯇꯣ ꯌꯥꯔꯦ ꯃꯌꯥꯝ ꯇꯟꯁꯤꯅ ꯑꯁꯣꯝꯗ ꯑꯃꯨꯛ ꯍꯧꯔꯒꯦ ꯑꯁꯣꯝꯗꯅ ꯏꯃꯥꯁꯤꯅ ꯇꯛꯈꯠꯂꯛꯑꯦ ꯌꯥꯝ ꯀꯟꯅ ꯑꯗꯨꯒ ꯘꯤ ꯍꯥꯞꯆꯟꯒꯦ ꯁꯤꯗ ꯃꯩ ꯑꯉꯥꯟꯕꯗ ꯊꯥꯡꯖꯜꯂꯝꯅꯤꯅꯅꯦ ꯉꯁꯤꯗꯤ ꯌꯥꯝ ꯊꯤꯅ ꯘꯤ ꯑꯦꯟ ꯕꯇꯔꯒꯤ ꯗꯦꯅꯦ ꯆꯥꯅꯕ ꯍꯥꯞꯊꯕ ꯍꯧꯔꯒꯦ
ꯍꯧꯖꯤꯛ ꯇꯟ ꯍꯧꯕ ꯂꯣꯏꯔꯦ ꯂꯣꯏ ꯂꯣꯏꯔꯦ ꯇꯣ ꯑꯗꯨꯅ ꯇꯟꯁꯦ ꯍꯥꯞꯄ ꯍꯧꯔꯒꯦ ꯇꯟꯁꯦ ꯑꯅꯤ ꯍꯥꯞꯀꯦ ꯁꯨꯃꯥꯏꯅ ꯇꯟ ꯑꯅꯤ ꯁꯤꯁꯨ ꯑꯗꯨꯝ ꯍꯥꯞꯊꯔꯒꯦꯀꯣ ꯍꯥꯞꯊꯔꯣ ꯃꯆꯤꯗ ꯍꯥꯞꯊꯔꯛꯑꯣ ꯁꯦ ꯇꯟ ꯑꯅꯤ ꯇꯟꯁꯦ ꯑꯅꯤ ꯁꯨꯃꯥꯏꯅ ꯍꯥꯞꯄꯒꯦ ꯑꯣꯛꯇ꯭ꯔꯒ ꯍꯥꯞꯊꯅꯕ ꯁ꯭ꯋꯥꯏ ꯊꯝꯃꯒꯦ ꯍꯧꯖꯤꯛ ꯂꯩꯖꯔꯕꯅꯤꯅ ꯑꯃꯅ ꯑꯃ ꯇꯧ ꯑꯃꯅ ꯑꯃ ꯇꯧ ꯆꯥꯛꯀꯁꯦ ꯊꯨꯅ ꯆꯥꯗꯣꯔꯦꯕ ꯍꯧꯖꯤꯛ ꯇꯟꯒꯁꯦ ꯃꯊꯪ ꯍꯥꯞꯅꯔꯛꯇꯅ ꯖꯠ ꯂꯣꯏꯁꯜꯂꯦꯕ ꯀꯣꯕꯤ ꯈꯤꯇ ꯍꯥꯞꯀꯦꯗꯧꯅꯤ ꯇꯥꯔꯛꯎ ꯌꯥꯗ꯭ꯔꯤꯅꯦ ꯌꯥꯔꯦ ꯂꯣꯏꯔꯦ ꯃꯌꯥꯝ ꯍꯧꯖꯤꯛ ꯂꯣꯏꯔꯕꯅꯤꯅ ꯆꯥꯅꯕ ꯇꯧꯔꯒꯦ ꯁꯤꯗ ꯂꯥꯏꯒꯤ ꯈꯤꯇꯪ ꯊꯥꯒꯦ ꯃꯌꯥꯝ ꯁꯤꯒꯤꯁꯦ ꯑꯩꯗꯤ ꯌꯥꯝ ꯍꯩꯅꯩ ꯌꯥꯝ ꯄꯥꯝꯃꯦꯕꯗꯣ ꯑꯗꯨꯏꯁꯨ ꯍꯥꯎꯕ꯭ꯔꯥꯅ ꯑꯃꯨꯛ ꯌꯦꯡꯉꯛꯀꯦ 와우. 알아? 고비 사과 딴 영자. 지게 블라우즈가 지그지 암잖아. 고기 작았다는 거 먹을게. 고기 작이 좀 하면 동안이나. còn cái món này cái này đó mày nhầm hao ấy tụi mắm tép kê sập ra canh cho hao ấy bào cho cô biết sao ấy lối hỏi lối hao này không mà cái gì đi bạn mà đang xoay ra sân dè game nhau trời ủa nó ngày ra mà khai sân đợt gì dạ dạ đấy